ꯑꯁꯪꯕ ꯊꯣꯡꯒꯦ ꯍꯥꯏꯅ ꯑꯩꯈꯣꯏ ꯄꯣꯡꯈꯣꯛꯂꯥ ꯍꯦꯛꯑꯦ ꯄꯨꯊꯤꯅꯤ ꯁꯤꯅ ꯆꯥꯎꯗ꯭ꯔꯥ ꯑꯗꯣ ꯑꯩꯈꯣꯏ ꯃꯌꯥꯝ ꯉꯥꯏꯍꯥꯛ ꯐꯝꯃꯤꯟꯅꯔꯒ ꯆꯥ ꯇꯟ ꯆꯥꯃꯤꯟꯅꯔꯅꯤ ꯑꯗꯨꯒ ꯆꯤꯆꯦꯅ ꯎꯇꯤ ꯑꯁꯪꯕ ꯊꯣꯡꯗꯣꯏꯗꯣ ꯌꯦꯡꯃꯤꯟꯅꯔꯁꯤ ꯎꯇꯤ ꯑꯁꯪꯕ ꯊꯣꯡꯗꯣꯔꯦ ꯑꯩꯈꯣꯏ ꯏꯆꯦ ꯐꯖꯕꯤꯅ ꯊꯣꯡꯗꯣꯔꯦ ꯐꯥꯔꯁꯇ ꯀꯩꯅꯣ ꯍꯥꯞꯄꯤꯁꯦ ꯃꯣꯇꯣꯔꯒ ꯆꯦꯡꯒ ꯍꯥꯞꯄꯦ ꯑꯩꯈꯣꯏꯅ ꯍꯧꯖꯤꯛ ꯍꯥꯞꯄꯤꯁꯦ ꯄꯣꯡꯈꯣꯛꯂꯥ ꯑꯃ ꯂꯩꯔꯦ ꯑꯗꯨꯗꯩ ꯑꯁꯤ ꯃꯅꯥꯗꯤ ꯀꯩꯅꯣ ꯁꯖꯅꯥ ꯃꯅꯥ ꯑꯗꯨꯒ ꯑꯗꯣ ꯎꯇꯤꯁꯦ ꯍꯥꯏꯗꯤ ꯃꯆꯨꯁꯦ ꯁꯨꯃꯥꯏꯅ ꯍꯥꯏꯗꯤ ꯑꯉꯥꯡꯕ ꯑꯣꯏꯔꯛꯑꯦꯕ ꯀꯩꯅꯣꯗ ꯃꯥꯒꯤ ꯃꯅꯥꯁꯤꯡꯁꯦ ꯄꯠꯊꯔꯕꯅꯤꯅꯅꯦ ꯑꯗꯣ ꯑꯩꯈꯣꯏꯗꯤ ꯍꯥꯏꯗꯤ ꯈꯪꯗꯕꯅꯤꯅ ꯑꯩꯈꯣꯏ ꯐꯥꯔꯁꯇ ꯀꯤꯔꯨꯔꯦ ꯍꯥꯏꯗꯤ ꯁꯪꯉꯛꯑꯔꯣꯏꯗ꯭ꯔꯥ ꯍꯥꯏꯅ ꯀꯤꯔꯨꯔꯦ
ꯉꯥ ꯑꯉꯧꯕ ꯑꯗꯩꯗꯤ ꯁꯤꯅ ꯃꯆꯤꯗ ꯆꯥꯅꯕ ꯏꯔꯣꯟꯕ ꯂꯩꯔꯦ ꯎꯇꯤ ꯂꯩꯔꯦ ꯑꯗꯩ ꯁꯤꯅ ꯃꯣꯔꯣꯛ ꯑꯆꯥꯔ ꯂꯩꯔꯦ ꯍꯧꯖꯤꯛ ꯆꯥꯔꯒ ꯎꯠꯂꯛꯑꯒꯦ ꯀꯃꯥꯏ ꯀꯃꯥꯏ like to Biramu, subscribe to Biramu, share to Biramu. Thank you.